ꯔꯥꯁꯤ ꯇꯩꯅ ꯌꯣꯝꯂꯕꯤ ꯆꯤꯝꯕꯥꯜꯗꯨ ꯃꯣꯃꯣꯟ ꯅꯣꯛꯆ ꯅꯨꯡꯁꯤꯔꯕ ꯈꯣꯟꯖꯦꯜꯅ, "ꯃꯃꯥ, ꯂꯩꯁꯥ!" ꯔꯤꯅꯥꯅ, "ꯃꯥꯕꯣꯛ, ꯃꯩꯁꯦ ꯍꯥꯟꯅ ꯑꯝꯇ ꯑꯣꯛꯈꯤꯁꯦ꯫" ꯃꯩꯗꯣ ꯑꯣꯛꯂꯕ ꯃꯇꯨꯡꯗ ꯃꯆꯥꯕꯨ ꯆꯦꯠꯅ ꯀꯣꯟꯁꯤꯜꯂꯤ꯫ "ꯉꯁꯤꯗꯤ ꯃꯃꯥꯒꯤ ꯊꯃꯣꯏꯁꯤ ꯏꯪꯊꯔꯦ, ꯏꯆꯥꯒꯤ ꯁꯛꯇꯝ ꯎꯔꯔꯦ꯫" ꯂꯩꯁꯥꯁꯨ ꯍꯔꯥꯎꯅ ꯃꯃꯥꯕꯨ ꯀꯣꯟꯁꯤꯟꯖꯩ꯫ "ꯃꯃꯥ!" ꯃꯦꯝꯃꯁꯨ ꯊꯣꯛꯂꯛꯏ꯫ "ꯀꯗꯥꯏ ꯀꯗꯥꯏ, ꯑꯩꯒꯤ ꯏꯁꯨ ꯊꯣꯛꯂꯛꯑꯦ ꯍꯥꯏꯗꯥꯏ?" ꯃꯃꯥꯒꯤ ꯃꯊꯥꯗꯒꯤ ꯊꯣꯛꯂꯛꯇꯨꯅ ꯃꯕꯣꯛꯀꯤ ꯃꯅꯥꯛꯇ ꯆꯦꯟꯁꯤꯜ ꯑꯃꯨꯛ ꯀꯣꯟꯁꯤꯜꯂꯤ꯫ "ꯑꯕꯣꯛꯀꯤ ꯏꯕꯦꯝꯃ, ꯆꯍꯤ ꯀꯌꯥ ꯁꯨꯔꯦ ꯕꯣꯕꯣꯛꯅ ꯎꯕ ꯐꯪꯂꯛꯇ꯭ꯔꯤꯕ? ꯏꯁꯨ ꯎꯗꯅ ꯁꯤꯔꯗ꯭ꯔꯥ ꯈꯜꯂꯨꯔꯦꯗꯅ ꯑꯕꯣꯛꯇꯤ꯫" ꯃꯕꯣꯛꯀꯤ ꯃꯊꯥꯗꯒꯤ ꯊꯣꯛꯂꯛꯏ ꯅꯣꯛꯐꯦꯠ ꯇꯧꯅ꯫ "ꯕꯣꯕꯣꯛ, ꯀꯥꯏꯗꯩꯅꯣ? ꯕꯣꯕꯣꯛꯇꯤ ꯃꯃꯥꯒꯤ ꯃꯅꯥꯎꯄꯤꯕꯨ ꯃꯥꯜꯂꯤꯌꯦ꯫ ꯅꯍꯥꯒ ꯌꯥꯝ ꯑꯣꯏꯊꯣꯛꯂꯝꯂꯤꯁꯤꯗꯤ꯫" "ꯑꯗꯨꯅꯤꯅꯦ, ꯑꯩꯁꯨ ꯑꯃꯨꯛ ꯈꯜꯂꯤꯕꯅꯤꯅꯦ꯫" "ꯑꯁ, ꯅꯨꯡꯁꯥ ꯃꯔꯛꯁꯤꯗ ꯑꯉꯥꯡꯁꯦ ꯀꯨꯏꯅ ꯂꯦꯞꯍꯜꯂꯅꯨ, ꯋꯥꯔꯅꯤ, ꯆꯪꯉꯁꯤ ꯂꯥꯎ꯫ ꯂꯩꯁꯥ, ꯍꯣꯔꯦꯟ ꯂꯥꯛꯀꯦ, ꯂꯩꯔꯝꯃꯨꯀꯣ꯫ ꯆꯦ, ꯆꯥꯛ ꯆꯥꯃꯤꯟꯅꯈꯤꯁꯦ꯫" "ꯌꯥꯔꯅꯤꯗ, ꯍꯣꯔꯦꯟ ꯂꯥꯛꯀꯦ꯫" ꯑꯌꯤꯡꯕꯤꯅ, "ꯌꯥꯔꯣꯏ, ꯌꯥꯔꯣꯏ, ꯉꯁꯥꯏꯗꯒꯤ ꯊꯣꯡ ꯊꯥꯛꯇꯅ ꯑꯗꯨꯛ ꯋꯥꯅ ꯍꯣꯠꯅꯔꯒ ꯍꯧꯖꯤꯛ ꯐꯥꯎꯕ ꯉꯥꯏꯔꯒ ꯆꯪꯉꯣ ꯂꯥꯎꯀꯣ꯫" "ꯂꯩꯅꯤꯡꯕꯅꯗꯤ ꯂꯣꯏꯖꯔꯤꯌꯦ, ꯀꯧꯁꯤꯜꯂꯛꯄ ꯉꯥꯏꯕꯗ ꯋꯥꯕ ꯃꯤꯁꯨ ꯂꯩꯇꯕ ꯅꯠꯇꯦ꯫" ꯅꯣꯛꯐꯦꯠ ꯇꯧꯅ ꯕꯦꯒꯇꯨ ꯄꯥꯏꯗꯨꯅ ꯆꯪꯈꯤ ꯃꯦꯝꯃꯅ꯫ "ꯊꯤꯗ ꯑꯉꯥꯎꯕꯁꯤꯗꯤ꯫" "ꯑꯣꯏꯅꯃꯥ, ꯏꯕꯨꯡꯁꯤꯅꯁꯨ ꯊꯝꯅꯤꯡꯂꯤ ꯃꯥꯜꯂꯦ, ꯂꯥꯛꯑꯣ, ꯂꯥꯛꯑꯣ꯫" ꯃꯈꯣꯏ ꯄꯨꯟꯅ ꯅꯣꯛꯃꯤꯟꯅꯗꯨꯅ ꯆꯪꯈꯤ꯫ ꯅꯨꯃꯤꯗꯥꯡꯒꯤ ꯃꯇꯝꯅꯤ, ꯆꯥꯛ ꯆꯥꯅꯕ ꯇꯣꯛꯂꯗꯨꯅ ꯄꯨꯟꯅ ꯋꯥꯔꯤ ꯁꯥꯟꯅꯔꯤ꯫ ꯑꯌꯤꯡꯕꯤꯅ, "ꯃꯈꯥꯗꯤ ꯀꯝꯗꯧꯕ?" "ꯉꯥꯏꯈꯣ ꯃꯃꯥ, ꯑꯩ ꯑꯉꯥꯡꯗꯨꯒ ꯐꯖꯅ ꯋꯥꯔꯤ ꯑꯝꯇ ꯁꯥꯈꯤꯒꯦ꯫ ꯍꯌꯦꯡꯂ ꯀꯩꯅꯣ ꯎꯅꯔꯨꯔꯒꯦ꯫" "ꯃꯃꯥ, ꯌꯥꯔꯗꯤ ꯑꯩ ꯑꯥꯗ ꯑꯗꯨꯝ ꯇ꯭ꯔꯥꯏ ꯇꯧꯔꯒꯦ꯫" "ꯂꯩꯁꯥ, ꯅꯕꯣꯛ ꯍꯣꯏꯁꯨ ꯑꯍꯟ ꯑꯣꯏꯁꯤꯜꯂꯛꯂꯦ꯫ ꯀꯌꯥꯝ ꯀꯨꯏꯅ ꯍꯤꯡꯕ ꯉꯝꯒꯅꯤ? ꯌꯥꯔꯤꯈꯩ ꯁꯤꯗ ꯂꯩꯔꯁꯤꯅꯦ꯫ ꯃꯈꯥ ꯇꯥꯔꯅꯨꯀꯣ꯫" "ꯗꯗꯥ, ꯑꯩ ꯂꯩꯅꯤꯡ꯫" ꯋꯥ ꯃꯈꯥ ꯇꯥꯕ ꯅꯪꯗꯦ ꯂꯤꯌꯣꯅ꯫ "ꯆꯟ, ꯍꯥꯏꯒꯨꯝꯗꯅ ꯃꯃꯥ ꯍꯣꯏꯅ ꯍꯥꯏꯁꯤ ꯆꯨꯝꯃꯤ꯫ ꯅꯪꯁꯨ ꯌꯨꯝꯁꯤꯗꯒꯤ ꯐꯅ ꯀꯨꯏꯔꯦ ꯂꯥꯞꯂꯤꯕ꯫ ꯍꯧꯖꯤꯛꯇꯤ ꯐꯖꯅ ꯂꯩꯃꯤꯟꯅꯔꯁꯤ꯫ ꯅꯕꯨꯡꯒ ꯅꯆꯦ ꯔꯤꯅꯥꯒ ꯂꯨꯍꯣꯡꯕꯁꯨ ꯀꯨꯏꯗ꯭ꯔꯕꯅꯤ꯫ ꯁꯤꯗꯒꯤꯅꯦ, ꯌꯨꯝꯁꯤꯗꯒꯤ ꯀꯅꯥꯝ ꯂꯥꯞꯄ ꯌꯥꯔꯣꯏ ꯍꯥꯏꯔꯤꯁꯤꯅꯤ꯫" ꯂꯩꯁꯥ ꯍꯔꯥꯎꯅ, "ꯁꯦꯁ, ꯑꯩꯒꯤ ꯏꯕꯨꯡꯁꯦ ꯅꯨꯄꯤ ꯀꯥꯏꯗꯣ ꯊꯤꯗꯣꯔꯦꯀꯣ꯫ ꯁꯤꯗꯩꯗꯤ ꯃꯆꯟ ꯑꯩꯒꯁꯦ ꯇꯣꯉꯥꯟ ꯇꯣꯉꯥꯟ ꯇꯥꯔꯛꯂꯅꯤꯗ꯫ ꯀꯞꯄꯨ ꯀꯞꯅꯤꯡꯉꯤꯗ꯫" ꯇꯟꯖꯥꯗꯨꯗ ꯁꯨꯔꯗꯨ ꯑꯃꯨꯛ ꯌꯨ ꯉꯥꯎꯗꯨꯅ ꯆꯪꯂꯛꯏ ꯂꯩꯁꯥ ꯎꯔꯨꯕꯗ꯫ ꯆꯥꯛꯁꯤ ꯆꯥꯗꯅ ꯈꯪꯊꯟ ꯍꯦꯛ ꯊꯜꯂꯤꯗ꯫" ꯂꯩꯁꯥ ꯇꯨꯃꯤꯟ ꯋꯥ ꯉꯥꯡꯗ ꯂꯩ꯫ ꯂꯤꯌꯣꯅ, "ꯊꯜꯂꯗꯤ ꯇꯨꯝꯃꯨꯔꯣꯆꯣ꯫" "ꯌꯥꯔꯣꯏ, ꯌꯥꯔꯣꯏ, ꯁꯤꯗꯩ ꯑꯩ ꯋꯥ ꯉꯥꯡꯕ ꯑꯝꯇ ꯌꯥꯔꯣꯏ꯫ ꯑꯩ ꯆꯥꯛꯇꯣ ꯊꯥꯡꯗꯣꯔꯣ, ꯆꯥꯛꯈꯣꯝ ꯑꯝꯇ ꯆꯥꯔ ꯇꯨꯝꯒꯦ꯫" ꯂꯩꯁꯥ ꯍꯧꯒꯠꯇꯨꯅ ꯆꯥꯛ ꯊꯥꯡꯗꯣꯛꯈꯤ꯫ ꯃꯇꯝꯗꯤ ꯐꯅ ꯊꯦꯡꯖꯤꯜꯂꯛꯂꯤ꯫ ꯂꯩꯁꯥ ꯇꯨꯝꯊꯕ ꯉꯝꯗ ꯊꯣꯡꯅꯥꯎ ꯃꯌꯥꯗ ꯐꯝꯃꯤ꯫ ꯃꯨꯁꯤ ꯃꯨꯁꯤ ꯉꯥꯜꯂꯤꯕ ꯊꯋꯥꯟꯃꯤꯆꯥꯛꯄꯨ ꯌꯦꯡꯉꯤ꯫ "ꯑꯩꯕꯨ ꯃꯐꯝꯁꯤꯗ ꯂꯩꯕ ꯉꯝꯒꯗ꯭ꯔꯥ? ꯗꯗꯥꯒꯤ ꯃꯥꯡꯗ ꯀꯔꯝꯅ? ꯏꯇꯥ ꯊꯥꯖ, ꯉꯁꯤꯗꯤ ꯅꯍꯥꯛꯁꯨ ꯑꯩꯒꯤ ꯋꯥꯍꯩ ꯀꯌꯥꯁꯦ ꯇꯥꯅꯤꯡꯗ ꯂꯣꯠꯂꯕ꯭ꯔꯣ? ꯅꯍꯥꯛ ꯅꯠꯇ ꯑꯩꯒꯤ ꯏꯄꯥꯎ ꯇꯝꯖꯅꯤꯡꯉꯥꯏ ꯀꯅꯥꯁꯨ ꯂꯩꯇꯤꯌꯦ꯫ ꯅꯍꯥꯛꯇꯗꯤ ꯏꯐꯝꯗꯒꯤ ꯂꯣꯠꯈꯤꯅꯨꯋꯣ꯫" ꯊꯣꯡꯅꯥꯎꯗꯨꯗ ꯑꯃꯨꯛ ꯉꯥꯊꯖ, "ꯗꯥ ꯊꯧꯕ, ꯅꯪꯕꯨ ꯀꯝꯗꯧꯔꯤꯒꯦ? ꯅꯪꯒꯤ ꯅꯨꯡꯁꯤꯕꯗꯣ ꯐꯪꯂꯝꯂꯅꯤꯀꯣ? ꯅꯨꯡꯉꯥꯏꯕꯇ ꯑꯣꯏꯌꯨꯀꯣ ꯅꯍꯥꯛꯇꯤ꯫" ꯊꯋꯥꯟꯃꯤꯆꯥꯛꯄꯨ ꯌꯦꯡꯂꯝ ꯐꯃꯨꯡꯊꯛꯇ ꯍꯤꯞꯊꯖ, "ꯀꯨꯝꯖꯥ ꯀꯌꯥ ꯁꯨꯔꯛꯂꯤ ꯗꯥ ꯊꯧꯕꯕꯨ ꯀꯥꯎꯗꯨꯅ꯫ ꯅꯪꯁꯨ ꯅꯪꯒꯤ ꯄꯨꯟꯁꯤ ꯑꯅꯧꯕ ꯂꯩꯃꯥꯏꯗꯣ ꯍꯥꯡꯂꯣ ꯀꯩꯗꯧꯕꯒꯦ? ꯀꯌꯥꯝ ꯀꯨꯏꯅ ꯋꯥꯈꯤꯒꯦ ꯍꯥꯏꯕꯅꯣ?" ꯅꯨꯡꯊꯤꯜꯒꯤ ꯃꯇꯝꯅꯤ꯫ ꯔꯥꯖꯦꯟ ꯇꯞꯂꯞꯅ, "ꯇꯣꯝꯕꯥꯜ, ꯉꯁꯤꯗꯤ ꯋꯥꯐꯝ ꯑꯃꯗ ꯍꯧꯗꯣꯛꯀꯦꯗꯅ꯫" "ꯀꯩ ꯍꯥꯏꯒꯦ ꯁꯥꯍꯦꯕ?" "ꯊꯧꯕꯁꯤꯁꯨ ꯑꯁꯨꯝꯅ ꯀꯌꯥꯝ ꯀꯨꯏꯅ ꯊꯝꯈꯤꯁꯦ ꯍꯥꯏꯕꯅꯣ?" "ꯀꯩꯕꯨꯅꯣ ꯁꯥꯍꯦꯕ, ꯑꯩ ꯂꯧꯁꯤꯟꯕ ꯉꯝꯗ꯭ꯔꯤ꯫" "ꯆꯍꯤꯁꯦ ꯐꯅ ꯌꯥꯝꯁꯤꯜꯂꯛꯂꯤ꯫ ꯍꯧꯖꯤꯛꯇꯤ ꯑꯩꯒꯤ ꯑꯁꯥꯁꯨ ꯎꯗ꯭ꯔꯤ꯫ ꯂꯩꯁꯥꯗꯣ ꯃꯌꯨꯝ ꯁꯣꯏꯗꯅ ꯄꯥꯜꯂꯝꯂꯅꯤ꯫ ꯊꯧꯕꯅ ꯑꯁꯨꯝꯅ ꯂꯩꯍꯧꯕꯗꯤ ꯑꯩ ꯉꯝꯂꯣꯏꯅꯦ꯫" "ꯁꯥꯍꯦꯕ, ꯁꯥꯍꯦꯕꯅ ꯀꯔꯤꯕꯨꯅꯣ ꯄꯥꯝꯂꯤꯕ?" "ꯊꯧꯕꯁꯦ ꯑꯅꯧꯕ ꯄꯨꯟꯁꯤ ꯑꯃꯒꯤ ꯈꯣꯡꯊꯥꯡꯗ ꯆꯠꯂꯁꯅꯨ꯫ ꯃꯥꯒꯤ ꯄꯨꯟꯁꯤꯗ ꯀꯅꯥꯒꯨꯝꯕꯤ ꯑꯃ ꯂꯥꯛꯇ꯭ꯔꯤ ꯐꯥꯎꯕ ꯂꯩꯁꯥꯗ ꯑꯗꯨꯃꯛ ꯂꯥꯏꯆꯨꯗꯨꯅ ꯂꯩꯔꯒꯅꯤ꯫" "ꯁꯥꯍꯦꯕ, ꯃꯗꯨ ꯑꯩꯗꯤ ꯊꯥꯖꯗꯦ꯫ ꯊꯧꯕꯅ ꯀꯩꯗꯧꯅꯨꯡꯗ ꯌꯥꯔꯛꯂꯣꯏ꯫ ꯃꯥ ꯄꯨꯟꯁꯤꯒꯤ ꯃꯌꯨꯝ ꯄꯥꯟꯈꯤꯗꯕꯗꯤ ꯌꯥꯏ, ꯑꯗꯨꯕꯨ ꯑꯇꯣꯞꯄ ꯀꯅꯥꯒꯨꯝꯕꯤ ꯑꯃ ꯃꯅꯥꯛꯇ ꯆꯤꯡꯁꯤꯜꯂꯣ ꯍꯥꯏꯕꯗꯤ ꯃꯥ ꯌꯥꯔꯛꯂꯣꯏ꯫ ꯑꯗꯨꯕꯨ ꯏꯟꯊꯤꯖꯅ ꯑꯃꯨꯛꯇ ꯊꯦꯝꯅꯧꯗꯅ ꯌꯦꯡꯁꯤ꯫ ꯍꯌꯦꯡꯋꯥꯏ ꯑꯩꯈꯣꯏ ꯀꯅꯥꯝ ꯂꯩꯇ꯭ꯔꯀꯥꯟꯗ ꯀꯅꯥꯒꯅꯣ ꯃꯥꯒ ꯂꯩꯍꯧꯒꯗꯕ? ꯃꯕꯨꯡ ꯑꯃ ꯂꯩꯕ ꯅꯠꯇꯦ, ꯃꯧꯄ꯭ꯋꯥ ꯑꯃ ꯂꯩꯕ ꯅꯠꯇꯦ꯫ ꯑꯩꯁꯨ ꯃꯥꯒꯤ ꯈꯟꯕꯗ ꯋꯥꯗꯕ ꯉꯝꯗꯦꯅꯦ꯫" "ꯁꯥꯍꯦꯕ, ꯍꯧꯗꯣꯛꯇꯨꯅꯗꯤ ꯌꯦꯡꯁꯤ, ꯑꯗꯨꯕꯨ ꯑꯩ ꯀꯟꯅ ꯇꯛꯄꯗꯤ ꯇꯁꯦꯡꯅ ꯉꯝꯂꯣꯏ꯫" "ꯍꯣꯏꯅꯦ, ꯍꯧꯗꯪ ꯍꯧꯗꯣꯛꯎꯅꯦ꯫" ꯁꯣꯝꯗꯁꯨ ꯊꯧꯕ ꯃꯥꯒꯤ ꯀꯦꯕꯤꯟꯗ ꯐꯝꯗꯨꯅ ꯂꯩꯔꯤꯉꯩ ꯄ꯭ꯔꯦꯝ ꯆꯪꯂꯛꯏ꯫ ꯁꯥꯔ, ꯅꯨꯄꯤ ꯃꯆꯥ ꯑꯃ ꯂꯥꯛꯍꯧꯏ, ꯁꯥꯔꯕꯨ ꯑꯝꯇ ꯎꯅꯒꯦ꯫ ꯀꯩꯒꯤꯅꯣ? ꯀꯩ ꯂꯝꯗꯩꯅꯣ? ꯃꯈꯥꯔꯣꯝꯗꯒꯤ ꯃꯥꯜꯂꯦ, ꯑꯗꯨꯗꯤ ꯍꯪꯖꯍꯧꯗ꯭ꯔꯦ꯫ ꯈꯨꯗꯣꯡꯆꯥꯗꯕ ꯑꯃꯒꯤ ꯂꯥꯛꯄꯗꯤ ꯃꯥꯜꯂꯦ꯫ ꯑꯣꯀꯦ, ꯆꯪꯍꯜꯂꯣ꯫ ꯉꯥꯏꯍꯥꯛꯀꯤ ꯃꯇꯨꯡ ꯇꯞꯂꯞꯅ ꯈꯣꯟꯖꯦꯜ ꯑꯃꯅ, "ꯁꯥꯔ, ꯆꯪꯖꯔꯛꯄ ꯌꯥꯒꯗ꯭ꯔꯥ?" ꯊꯧꯕ ꯅꯨꯄꯤꯗꯨꯕꯨ ꯍꯟꯅ ꯌꯦꯡꯗ, "ꯐꯝꯃꯣ꯫" ꯆꯅꯨꯗꯣ ꯐꯝꯂꯗꯨꯅ ꯇꯞꯂꯞꯅ, "ꯁꯥꯔ꯫" ꯊꯧꯕ ꯆꯅꯨꯗ ꯍꯥꯏꯐꯦꯠ ꯌꯦꯡꯉꯤ꯫ "ꯀꯩ ꯍꯥꯏꯒꯗꯕ? ꯍꯥꯏꯔꯛꯑꯣ ꯌꯥꯅꯤ꯫" "ꯑꯩ ꯎꯄꯥꯏ ꯑꯃ ꯂꯩꯇꯗꯅ ꯁꯥꯔꯒꯤ ꯅꯥꯛꯇ ꯂꯥꯛꯆꯕꯅꯤ꯫ ꯇꯁꯦꯡꯅ ꯃꯐꯝꯁꯤꯗ ꯑꯩꯒ ꯆꯥꯟꯅꯕ ꯊꯕꯛ ꯑꯝꯇ ꯍꯥꯞꯄꯤꯌꯨ꯫ ꯃꯃꯥꯒ ꯑꯩꯒꯗꯪ ꯂꯩꯖꯕꯅꯤ꯫ ꯁꯤꯗ ꯚꯔꯥ ꯂꯧꯗꯨꯅ ꯂꯩꯕꯅꯤ꯫ ꯑꯁꯤ ꯅꯠꯇꯅ ꯑꯩ ꯎꯄꯥꯏ ꯑꯝꯇ ꯂꯩꯇ꯭ꯔꯦ꯫" "ꯁꯤꯗ ꯅꯠꯇ꯭ꯔꯁꯨ ꯑꯇꯣꯞꯄ ꯃꯐꯝ ꯃꯌꯥꯝ ꯂꯩ꯫ ꯅꯪꯒꯤꯕꯨꯗꯤ ꯆꯥꯅꯕ ꯑꯃ ꯌꯦꯡꯂ ꯂꯣꯏꯔꯦ, ꯈꯨꯗꯣꯡ ꯆꯥꯅꯕ꯫" "ꯁꯥꯔ, ꯃꯐꯝꯁꯤꯅ ꯑꯩꯅ ꯂꯩꯔꯤꯕ ꯃꯐꯝꯒ ꯅꯛꯅꯩ꯫ ꯃꯃꯥꯁꯨ ꯃꯁꯥ ꯁꯣꯟꯕꯅ ꯌꯥꯔꯒꯗꯤ ꯁꯥꯔ꯫" "ꯃꯍꯩꯗꯤ ꯀꯗꯥꯏ ꯐꯥꯎꯕ ꯇꯝꯍꯧꯕ?" "ꯃꯥꯁꯇꯔ ꯂꯣꯏꯁꯤꯟꯈ꯭ꯔꯦ꯫" "ꯑꯦ, ꯑꯗꯨꯒ ꯃꯐꯝꯁꯤꯗ?" "ꯁꯥꯔ, ꯃꯅꯤꯄꯨꯔꯗꯕꯨ ꯄꯩꯁꯥ ꯇꯤꯡꯗꯅ ꯊꯕꯛ ꯇꯧꯐꯝ ꯀꯗꯥꯏꯗ ꯂꯩꯕꯒꯦ? ꯃꯃꯥꯅ ꯁꯣꯟꯗ꯭ꯔꯤꯉꯩ ꯏꯍꯩ ꯐꯥꯎꯗꯤ ꯇꯝꯍꯧꯔꯦ꯫ ꯍꯧꯖꯤꯛꯇꯤ ꯑꯩꯁꯨ ꯃꯃꯥꯒꯤ ꯃꯇꯦꯡ ꯄꯥꯡꯅꯤꯡꯂꯤ꯫ ꯑꯗꯨꯕꯨ ꯌꯨꯝꯗ ꯈꯛ ꯐꯤꯁꯥ ꯂꯣꯟꯁꯥꯅ ꯌꯥꯔꯛꯇ꯭ꯔꯦ꯫ ꯃꯃꯥꯒꯤ ꯃꯄꯥꯝꯗ ꯂꯩꯔꯝꯕꯅꯤ, ꯑꯗꯨꯁꯨ ꯃꯥꯝꯃ ꯍꯣꯏꯅ ꯂꯩꯍꯟꯅꯤꯡꯗ꯭ꯔꯦ꯫ ꯃꯃꯥ ꯏꯕꯥꯅꯤ ꯃꯐꯝꯁꯤꯗ ꯂꯥꯛꯂꯦ꯫ ꯁꯥꯔ, ꯌꯥꯔꯒꯗꯤ ꯁꯥꯔꯅ ꯑꯃꯨꯛꯇ꯫" "ꯀꯝꯄ꯭ꯌꯨꯇꯔ ꯄꯥꯏꯕꯗꯤ ꯉꯝꯗ꯭ꯔꯥ?" "ꯉꯝꯅꯤ ꯁꯥꯔ꯫" "ꯑꯣꯀꯦ, ꯑꯗꯨꯗꯤ ꯁꯤꯗ ꯑꯣꯐꯤꯁ ꯃꯌꯥꯝꯗꯨꯒꯤ ꯆꯦ ꯆꯥꯡ ꯌꯦꯡꯁꯤꯜꯂꯨ꯫ ꯍꯥꯟꯅ ꯁꯦꯅꯤꯌꯔꯗꯨꯒ ꯎꯅꯔꯒ ꯇꯥꯟꯅꯔꯣ꯫ ꯑꯗꯨꯕꯨ ꯑꯩꯒꯤ ꯍꯥꯏꯗꯤ ꯊꯃꯣꯏ ꯁꯦꯡꯅ ꯊꯕꯛ ꯇꯧꯕ ꯄꯥꯝꯃꯤ꯫" "Thank you sir. ꯑꯩ ꯁꯥꯔꯅ ꯅꯨꯡꯉꯥꯏꯔꯣꯏꯗꯕ ꯊꯕꯛ ꯑꯝꯇ ꯇꯧꯖꯔꯣꯏ꯫ ꯑꯗꯣ ꯁꯥꯔ, ꯑꯩ ꯀꯔꯝ ꯀꯥꯟꯗꯒꯤ ꯂꯥꯛꯑꯣ ꯍꯥꯏꯕꯅꯣ?" "ꯃꯟꯗꯦꯗꯒꯤ ꯂꯥꯛꯑꯣ, ꯑꯗꯨꯒ ꯇꯥꯟꯅꯔꯣ꯫" "ꯍꯣꯏ, thank you sir. ꯂꯦꯡꯕ ꯌꯥꯔꯅꯤ꯫ ꯆꯠꯂꯨꯈꯤꯒꯦ ꯁꯥꯔ꯫" ꯆꯅꯨ ꯊꯣꯛꯂꯛꯇꯨꯅ ꯍꯔꯥꯎꯅ ꯃꯈꯨꯠ ꯑꯅꯤꯗꯨ ꯅꯩꯖꯩ꯫ "ꯑꯁ, ꯀꯩ ꯈꯨꯅꯨꯡꯉꯥꯏꯅꯣ! ꯃꯃꯥꯗ ꯄꯥꯎꯁꯦ ꯇꯝꯂꯨꯔꯒꯦꯗ ꯑꯩ꯫" ꯅꯨꯃꯤꯗꯥꯡꯒꯤ ꯃꯇꯝꯅꯤ꯫ ꯆꯅꯨ ꯃꯃꯥꯒꯤ ꯃꯅꯥꯛꯇ ꯆꯦꯟꯁꯤꯜꯂꯛꯏ꯫ ꯃꯃꯥꯕꯨ ꯇꯨꯡꯗꯒꯤ ꯍꯔꯥꯎꯅ ꯀꯣꯟꯁꯤꯜꯂꯤ꯫ "ꯃꯃꯥ, ꯁꯛꯁꯦꯁ ꯑꯣꯏꯔꯛꯂꯦ! ꯌꯥꯝ ꯍꯔꯥꯎꯋꯦ!" ꯊꯔꯤꯛꯇꯣ ꯉꯛꯅ, "ꯀꯩꯅꯣ?" ꯆꯅꯨ ꯊꯣꯛꯂꯛꯇꯨꯅ ꯃꯥꯡꯗ ꯁꯥꯎꯅ ꯂꯦꯞꯄꯤ꯫ "ꯍꯣ, ꯑꯩꯒꯤ ꯗ꯭ꯔꯤꯝꯗꯣ ꯁꯛꯁꯦꯁ ꯑꯣꯏꯔꯦ ꯍꯥꯏꯕ!" "ꯑꯁ, ꯀꯔꯤꯅꯣ ꯃꯤ ꯆꯅꯨ ꯅꯪꯕꯣ?" "ꯑꯣ, ꯑꯩꯒꯤ ꯆꯥꯟꯅꯕꯒꯤ ꯃꯅꯥꯛꯇꯅꯦ ꯊꯕꯛ ꯐꯪꯂꯦꯕ!" ꯊꯔꯤꯛ ꯍꯔꯥꯎꯅ, "ꯍꯥꯏ, ꯀꯃꯥꯏꯅꯅꯣꯅꯦ ꯅꯪꯕꯣ? ꯇꯝꯃꯨꯅꯦ꯫ ꯉꯁꯥꯏꯅ ꯑꯗꯨꯃꯥꯏꯅ ꯒ꯭ꯌꯥꯟ ꯇꯥꯅ ꯍꯥꯏꯕ ꯌꯥꯗꯕ꯭ꯔꯣ? ꯑꯩꯒꯤ ꯗ꯭ꯔꯤꯝꯗꯤ ꯃꯥꯒꯤ ꯃꯅꯥꯛꯇ ꯂꯩꯕꯗꯣ ꯅꯠꯇ꯭ꯔꯣ? ꯑꯗꯨ ꯐꯥꯎꯕ ꯈꯪꯗꯕ꯭ꯔꯣ ꯏꯃꯥ? ꯑꯁ, ꯌꯥꯔꯦꯁꯦ, ꯍꯥꯏꯔꯛꯑꯣ, ꯀꯃꯥꯏꯅꯅꯣꯕ? ꯑꯩꯗꯤꯅꯦ, ꯑꯍꯥꯟꯕꯗ ꯃꯤꯍꯨꯟꯀꯥꯁꯦ ꯃꯊꯛ ꯃꯈꯥꯅꯤ ꯆꯦꯜꯂꯤꯕ꯫ ꯀꯝꯗꯧꯅꯤ ꯈꯟꯕꯗ ꯂꯣꯏꯔꯦ, ꯂꯣꯏꯔꯦ꯫ ꯀꯥꯏ ꯀꯥꯏꯗꯒꯤ ꯊꯣꯛꯂꯛꯄ ꯋꯥꯍꯩꯅꯣ ꯑꯃꯠꯇ ꯈꯪꯗꯦ ꯑꯩꯅ ꯍꯥꯏꯔꯝꯃꯤꯗꯣ꯫ ꯃꯥꯏꯊꯣꯡꯒꯥꯁꯦ ꯁꯨꯛꯇꯗꯅ, ꯃꯃꯥ, ꯑꯩ ꯗ꯭ꯔꯃꯥ ꯌꯥꯎ ꯌꯥꯅꯤꯉꯣ꯫ ꯑꯗꯨꯕꯨꯗꯤ ꯀꯅꯥꯏ ꯃꯆꯥꯅꯣ? ꯑꯇꯩ ꯃꯐꯝꯗꯗꯤ ꯇꯧꯔꯣꯏꯌꯦ꯫ ꯃꯥꯅ ꯐꯝꯂꯤꯕ ꯑꯣꯐꯤꯁꯇꯨꯗꯅꯦ ꯆꯦ ꯆꯥꯡ ꯁꯨꯅꯕ ꯍꯥꯏꯔꯛꯂꯤ ꯈꯪꯕ꯭ꯔꯥ? ꯑꯁ, ꯀꯌꯥꯝ ꯍꯔꯥꯎꯋꯦ꯫ ꯃꯃꯥ, ꯑꯩꯗꯤꯅꯦ ꯍꯔꯥꯎꯃꯟꯗꯅꯅꯦ ꯃꯐꯝꯗꯨꯗ ꯊꯥꯕꯜꯒ ꯆꯣꯡꯅꯤꯡꯕꯁꯤꯗꯤꯕ꯫ ꯁꯣꯝꯗꯅ ꯅꯪ ꯃꯥꯃꯣ ꯍꯣꯏꯅ ꯊꯕꯛ ꯇꯧꯅꯕ ꯍꯥꯏꯔꯒ ꯅꯪ ꯃꯥꯃꯣ ꯍꯣꯏ ꯇꯥꯔꯗꯤꯀꯣ ꯅꯪ꯫ ꯍꯌꯦꯡ ꯑꯩꯅ ꯗꯥ ꯊꯧꯕꯒ ꯂꯨꯍꯣꯡꯂꯗꯤ ꯃꯣꯏꯅ ꯍꯦꯟꯅ ꯍꯔꯥꯎꯗꯣꯏꯅꯤ꯫ ꯑꯗꯒꯤ ꯃꯌꯥꯝꯅꯒ ꯃꯦꯗꯥꯝ, ꯃꯦꯗꯥꯝ ꯀꯥꯏꯅ ꯀꯧꯅꯗꯣꯏꯅꯤ꯫ ꯌꯥꯔꯦ, ꯌꯥꯔꯦ, ꯊꯕꯛꯀ ꯇꯧꯖꯔꯣꯏ ꯑꯩ꯫ ꯑꯩꯈꯣꯏꯒꯤ ꯗ꯭ꯔꯤꯝ ꯕꯣꯏ ꯁꯦꯟꯅꯔꯒ ꯂꯩꯖꯔꯒꯦ꯫ ꯍꯣꯏꯅꯦ, ꯅꯪꯒꯤ ꯗ꯭ꯔꯤꯝ ꯕꯣꯏꯗꯣ ꯁꯦꯟꯅꯔꯣ, ꯆꯥꯛꯁꯤꯗꯤ ꯆꯥꯈꯤꯁꯤꯗꯅ꯫ ꯀꯩ ꯏꯟꯁꯥꯡꯅꯣ ꯃꯃꯥ? ꯆꯤꯀꯟꯅꯦ, ꯂꯥꯛꯑꯣ, ꯂꯥꯝꯕꯅ ꯌꯥꯗ꯭ꯔꯦ꯫ ꯊꯧꯕꯁꯨ ꯃꯌꯨꯝ ꯌꯧꯔꯗꯨꯅ ꯒꯥꯔꯤꯗꯒꯤ ꯀꯨꯝꯂꯛꯂꯤ꯫ ꯄ꯭ꯔꯦꯝꯅ, "ꯁꯔ, ꯍꯌꯦꯡꯒꯤ ꯃꯇꯝꯗꯤ?" "ꯌꯥꯅꯤ, ꯉꯟꯗ꯭ꯔꯁꯨ ꯁꯦꯛꯃꯥꯏꯗ ꯑꯣꯏꯅ 11 ꯑꯗꯥꯏꯗ ꯂꯥꯛꯑꯣ꯫" "Okay, good night, sir." "Good night." ꯊꯧꯕ ꯃꯌꯨꯝ ꯆꯪꯂꯛꯇꯨꯅ ꯃꯌꯥꯝꯒꯤ ꯃꯅꯥꯛꯇ ꯆꯪꯂꯛꯏ꯫ "ꯆꯥꯛ ꯆꯥꯅꯔꯕꯣ?" "ꯆꯥꯗ꯭ꯔꯤꯌꯦ, ꯅꯪ ꯉꯥꯏꯔꯤꯅꯦ, ꯆꯥꯔꯁꯤꯔꯥ?" "ꯕꯕꯥ, ꯉꯁꯥꯏꯅ ꯆꯥꯔꯝꯂꯒꯦꯗꯤ, ꯄꯄꯥꯒꯤ ꯍꯤꯗꯥꯛ ꯃꯇꯝꯗꯨꯒ ꯆꯥꯔꯁꯤ꯫" ꯃꯈꯨꯠꯇꯣ ꯍꯥꯝꯗꯨꯅ ꯆꯪꯂꯛꯏ, ꯆꯥꯛꯇꯨ ꯆꯥꯃꯤꯟꯅꯔꯤ꯫ ꯔꯥꯖꯦꯟꯗꯤ ꯋꯥꯗꯣ ꯍꯧꯗꯣꯛꯂꯣ ꯍꯥꯏꯕꯒꯨꯝ ꯇꯣꯃꯥꯜꯗ ꯃꯤꯠꯆꯤ ꯈꯠꯂꯤ꯫ ꯇꯣꯃꯥꯜ ꯏꯊꯛ ꯊꯛꯀꯠ ꯊꯧꯕꯕꯨ ꯆꯥꯛ ꯇꯣꯛꯄ ꯉꯥꯏꯔꯤ꯫ ꯃꯤꯀꯨꯞ ꯈꯔꯒꯤ ꯃꯇꯨꯡ ꯈꯨꯠ ꯍꯥꯝꯗꯨꯅ ꯍꯧꯒꯠꯀꯦ ꯇꯧꯔꯤꯉꯩ ꯇꯣꯃꯥꯜꯅ, "ꯊꯧꯕ꯫" "ꯀꯩ ꯍꯥꯏꯒꯦ?" "ꯅꯠꯇꯦ, ꯅꯪꯕꯨ ꯀꯌꯥꯝ ꯀꯨꯏꯅ ꯁꯨꯃꯥꯏꯅ ꯂꯦꯟꯈꯤꯒꯦ ꯍꯥꯏꯕꯅꯣ?" "ꯀꯩꯗꯧꯔꯒꯦ ꯕꯕꯥ?" "ꯆꯍꯤꯁꯦ ꯐꯅꯗꯤ ꯌꯥꯝꯁꯤꯜꯂꯛꯂꯦ꯫ ꯂꯩꯁꯥꯒꯤꯁꯨ ꯃꯥꯒꯤ ꯄꯨꯟꯁꯤ ꯂꯩꯖꯔꯝꯂꯅꯤ꯫ ꯌꯥꯔꯗꯤ ꯅꯪꯁꯨ꯫" "ꯕꯕꯥ, ꯂꯦꯞꯄꯣ ꯌꯥꯔꯦ꯫ ꯅꯈꯣꯏꯅ ꯍꯥꯏꯅꯤꯡꯂꯤꯕꯗꯣ ꯈꯪꯉꯤ꯫ ꯑꯗꯨꯕꯨ ꯃꯗꯨꯒꯤ ꯑꯁꯥꯗꯤ ꯑꯩꯉꯣꯟꯗ ꯊꯝꯃꯛꯀꯅꯨ꯫" ꯃꯈꯨꯠꯇꯣ ꯑꯃꯨꯛ ꯍꯥꯝꯗꯨꯅ, "ꯂꯩꯁꯥꯅ ꯃꯥꯒꯤ ꯄꯨꯟꯁꯤ ꯑꯅꯧꯕ ꯁꯦꯝꯕ ꯁꯦꯝꯗꯕ ꯑꯩ ꯈꯪꯗꯦ꯫ ꯑꯗꯨꯕꯨ ꯑꯩꯒꯤ ꯄꯨꯟꯁꯤꯗ ꯂꯩꯁꯥꯕꯨ ꯏꯅꯥꯛꯇ ꯊꯝꯕ ꯉꯝꯗꯕ ꯊꯣꯛꯂꯕꯁꯨ, ꯑꯩꯒꯤ ꯊꯃꯣꯏ ꯑꯃꯗꯤ ꯑꯩꯒꯤ ꯏꯃꯤ ꯐꯥꯎꯕ ꯀꯅꯥꯗꯁꯨ ꯊꯦꯡꯍꯜꯂꯣꯏ꯫ ꯑꯗꯨꯒ ꯑꯩꯒꯤ ꯄꯨꯟꯁꯤꯗ ꯀꯅꯥꯁꯨ ꯄꯨꯁꯤꯜꯂꯣꯏ꯫" ꯔꯥꯖꯦꯟ ꯅꯨꯡꯉꯥꯏꯇꯅ, "ꯊꯧꯕ꯫" ꯊꯧꯕꯁꯨ ꯅꯨꯡꯉꯥꯏꯇ, ꯊꯥꯕꯨꯝ ꯈꯔꯗꯨꯗ ꯃꯥꯅ ꯎꯠꯄꯤꯔꯝꯕ ꯃꯤꯅꯨꯡꯁꯤ ꯀꯅꯥꯅꯁꯨ ꯇꯧꯕ ꯉꯝꯂꯣꯏ꯫ ꯕꯕꯥ, ꯄꯄꯥ, ꯑꯩꯕꯨꯗꯤ ꯋꯥꯔꯧꯒꯅꯨ, ꯑꯗꯨꯕꯨ ꯉꯁꯤ ꯍꯥꯏꯕ ꯅꯨꯃꯤꯠꯁꯤꯗꯒꯤ ꯑꯣꯏꯔꯔꯣꯏꯗꯕ ꯃꯪꯂꯥꯟ ꯁꯥꯒꯠꯄꯤꯒꯅꯨ, ꯑꯗꯨꯒ ꯏꯐꯝꯗ ꯄꯥꯎꯁꯦ ꯑꯅꯤꯔꯛ ꯁꯨꯅ ꯇꯥꯍꯟꯕꯤꯒꯅꯨ꯫" ꯅꯨꯡꯉꯥꯏꯇ ꯐꯨꯛ ꯍꯧꯒꯠꯂꯤ꯫ "ꯅꯈꯣꯏꯅ ꯄꯥꯝꯂꯤꯕ ꯄꯨꯟꯁꯤꯗꯨꯗꯤ ꯂꯩꯁꯥꯅ ꯑꯣꯏꯍꯜꯂꯝꯂꯦꯗꯅ, ꯑꯗꯨꯕꯨ ꯃꯈꯥ ꯇꯥꯕ ꯄꯨꯟꯁꯤꯁꯤꯗꯤ ꯂꯩꯁꯥꯒꯤ ꯑꯣꯏꯍꯟꯕꯤꯔꯣ꯫" ꯔꯥꯖꯦꯟ ꯍꯣꯏ ꯃꯥꯏ ꯀꯩꯝꯇ ꯍꯥꯏꯕ ꯉꯝꯗ ꯂꯩ꯫ ꯊꯧꯕꯁꯨ ꯅꯨꯡꯉꯥꯏꯇ ꯊꯣꯛꯈꯤ꯫ ꯇꯣꯃꯥꯜꯅ, "ꯁꯥꯍꯦꯕ, ꯑꯩꯅ ꯍꯥꯏꯖꯕꯗꯨꯅꯤ, ꯀꯩꯗꯧꯅꯨꯡꯗ ꯌꯥꯔꯛꯂꯣꯏ ꯍꯥꯏꯅ꯫ ꯀꯔꯤꯁꯨ ꯀꯥꯟꯅꯕ ꯐꯪꯂꯣꯏꯗ ꯁꯥꯍꯦꯕ꯫ ꯑꯗꯨꯕꯨ ꯃꯁꯥꯒꯤ ꯆꯍꯤ ꯃꯇꯥꯡꯁꯤ ꯌꯥꯁꯤꯜꯂꯛꯇ꯭ꯔꯦ꯫ ꯑꯩꯁꯨ ꯏꯆꯥꯒꯤ ꯑꯋꯥꯕ ꯈꯪꯗꯕ ꯅꯠꯇꯦ꯫ ꯑꯗꯨꯕꯨ ꯃꯥ ꯑꯩꯒꯤ ꯏꯆꯥꯅꯤ꯫ ꯑꯁꯨꯝꯅ ꯀꯔꯝꯅ ꯃꯊꯟꯇ ꯊꯅꯝꯂꯒ ꯑꯩꯈꯣꯏꯅ ꯀꯔꯝꯅ ꯆꯠꯀꯅꯤ? ꯁꯥꯍꯦꯕ, ꯏꯁꯣꯔ ꯈꯨꯔꯨꯝꯁꯤ꯫" "ꯈꯪꯗ꯭ꯔꯦ ꯇꯣꯃꯥꯜ, ꯑꯗꯨꯕꯨ ꯏꯆꯥꯒꯤ ꯈꯟꯕꯗ ꯅꯣꯡꯃꯇ ꯄꯣꯊꯥꯕ ꯍꯦꯛ ꯉꯝꯗꯦꯗ꯫" ꯔꯥꯖꯦꯟꯁꯨ ꯍꯧꯒꯠꯇꯨꯅ ꯆꯪꯈꯤ꯫ ꯇꯣꯃꯥꯜꯁꯨ ꯅꯤꯡꯉꯝꯗ ꯐꯝꯊꯩ꯫ "ꯂꯩꯁꯥ, ꯅꯪꯕꯨ ꯀꯗꯥꯏꯗꯅꯣ ꯂꯩꯔꯤꯕ? ꯌꯨꯝꯁꯤ ꯑꯃꯨꯛꯇꯗꯤ ꯀꯟꯕꯤꯔꯨ ꯂꯥꯛꯎꯒꯕ꯫" ꯔꯥꯖꯦꯟꯒꯤ ꯋꯥꯍꯩ ꯅꯤꯡꯁꯤꯡꯖ ꯅꯨꯡꯉꯥꯏꯇ, "ꯂꯩꯁꯥ, ꯕꯕꯥ ꯈꯪꯉꯤ, ꯅꯪꯅ ꯀꯩꯗꯧꯅꯨꯡꯗ ꯑꯇꯣꯞꯄ ꯀꯅꯥꯒ ꯂꯨꯍꯣꯡꯂꯝꯒꯅꯤ ꯍꯥꯏꯕ ꯕꯕꯥ ꯊꯥꯖꯗꯦ꯫ ꯑꯗꯨꯕꯨ ꯌꯨꯝꯁꯤ ꯑꯃꯨꯛꯇ ꯌꯦꯡꯁꯤꯟꯕꯤꯔꯨ ꯂꯥꯛꯎ꯫ ꯅꯪ ꯉꯥꯏꯕꯗ ꯅꯪꯒꯤ ꯗꯥ ꯊꯧꯕꯒꯤ ꯃꯇꯧ ꯑꯩ ꯌꯦꯡꯕ ꯉꯝꯗ꯭ꯔꯦ꯫" ꯊꯧꯕꯁꯨ ꯀꯥ ꯇꯝꯅ ꯆꯪꯂꯛꯏ ꯅꯨꯡꯉꯥꯏꯇꯅ꯫ "ꯂꯩꯁꯥ, ꯅꯪ ꯃꯣꯏꯒꯤ ꯋꯥ ꯇꯥꯒꯅꯨꯀꯣ꯫ ꯃꯄꯨꯛꯁꯤꯃꯗꯤ ꯑꯩꯒꯤ ꯄꯨꯝꯅꯃꯛ ꯅꯪꯅꯤ꯫ ꯑꯩꯒꯤ ꯊꯋꯥꯏꯁꯤꯗꯤ ꯍꯛꯆꯥꯡꯗ ꯇꯤꯜꯂꯤ ꯍꯥꯏꯕꯇ ꯃꯉꯥꯏꯔꯦ꯫ ꯑꯩꯒꯤ ꯄꯨꯝꯅꯃꯛ ꯅꯪꯒꯤ ꯑꯣꯏꯈ꯭ꯔꯦ꯫ ꯑꯩꯒꯤꯅꯤ ꯍꯥꯏꯕꯗ ꯀꯔꯤꯁꯨ ꯌꯥꯎꯗꯦ꯫ ꯁꯤꯗꯕꯨ ꯑꯩꯅ ꯀꯔꯝꯅ? ꯅꯪ ꯅꯠꯇ ꯀꯅꯥꯕꯨꯁꯨ ꯑꯩꯒꯤ ꯄꯨꯟꯁꯤꯗ ꯄꯨꯟꯁꯤꯟꯕ ꯉꯝꯂꯣꯏ꯫" ꯅꯤꯡꯉꯝꯗ꯭ꯔꯕ ꯈꯣꯟꯖꯦꯜꯅ, "ꯅꯪꯕꯨ ꯋꯥꯍꯟꯈꯤꯕꯒꯤ ꯀꯌꯥꯝ ꯀꯨꯏꯅ ꯑꯩꯕꯨꯁꯨ ꯑꯣꯠꯄꯤꯈꯤꯒꯦ ꯍꯥꯏꯕꯅꯣ? ꯍꯥ? ꯂꯩꯁꯥ, ꯂꯥꯛꯑꯣ꯫ ꯅꯪꯅ ꯑꯣꯠꯅꯤꯡꯕꯗꯣ ꯑꯣꯠꯂꯨ ꯂꯥꯛꯎ꯫ ꯑꯩ ꯄꯨꯝꯅꯃꯛ ꯈꯥꯡꯂꯒꯦ꯫ ꯑꯗꯨꯕꯨ ꯅꯪꯒꯤ ꯁꯛꯇꯝꯗꯣ ꯑꯃꯨꯛꯇꯪꯗꯤ ꯃꯤꯠꯃꯥꯡꯁꯤꯗ ꯂꯦꯞꯄꯤꯔꯨ ꯂꯥꯛꯑꯣ꯫ ꯂꯥꯛꯑꯣ, ꯄꯨꯝꯅꯃꯛ ꯈꯥꯡꯖꯔꯒꯦ꯫ ꯃꯤꯠꯃꯥꯡꯗ ꯑꯃꯨꯛꯇꯪꯗꯤ ꯂꯦꯞꯂꯛꯈꯣ ꯂꯥꯛꯑꯣ꯫" ꯅꯣꯡꯉꯥꯜꯂꯗꯨꯅ ꯂꯤꯌꯣꯁꯨ ꯏꯝꯐꯥꯜ ꯍꯜꯂꯛꯂꯕ ꯃꯇꯨꯡ ꯃꯆꯟꯕꯨ ꯀꯣꯏꯊꯤ ꯊꯤꯔꯛꯂꯤ꯫ "ꯆꯟ! ꯆꯟ!" ꯃꯦꯝꯃꯅ, "ꯃꯅꯤꯡꯗ ꯂꯩꯈꯤꯕꯅꯤꯅꯦ꯫" ꯃꯅꯤꯡꯗ ꯑꯃꯨꯛ ꯆꯪꯂꯛꯏ꯫ "ꯆꯟ!" "ꯀꯩ ꯍꯥꯏꯒꯦ ꯗꯗꯥ?" "ꯋꯥꯔꯤ ꯁꯥꯁꯤ ꯂꯥꯎ꯫" ꯀꯩꯅꯣ ꯗꯗꯥ? ꯑꯩꯁꯨ ꯑꯉꯥꯡꯗꯨꯒ ꯎꯅꯔꯒ ꯍꯜꯂꯛꯂꯤꯕꯅꯤ꯫ ꯅꯪꯒꯤ ꯋꯥꯔꯤ ꯁꯥꯟꯅꯔꯝꯂꯕꯅꯤ꯫ ꯅꯦꯛꯁ ꯃꯟꯗꯦꯗ ꯏꯕꯥꯅꯤ ꯆꯠꯁꯤ꯫ ꯅꯪꯒꯤ ꯑꯦꯛꯖꯥꯝ ꯊꯥꯕꯒꯤꯁꯨ꯫ ꯃꯥꯁꯨ ꯊꯕꯛ ꯑꯊꯨꯕ ꯂꯩꯕꯅ ꯑꯩꯒꯤꯁꯨ ꯐꯖꯅ ꯋꯥꯔꯤ ꯁꯥꯟꯅꯔꯛꯇ꯭ꯔꯤ꯫ ꯑꯗꯨ ꯗꯗꯥ, ꯑꯩꯗꯤ ꯃꯐꯝꯁꯤꯗ ꯀꯌꯥꯗꯤ ꯄꯥꯝꯗꯦ꯫ ꯆꯟ, ꯃꯃꯥꯍꯣꯏꯒꯤꯁꯨ ꯈꯔ ꯈꯜꯂꯨ ꯀꯩꯗꯧꯒꯦ? ꯑꯁ, ꯑꯥꯗꯅ ꯅꯨꯡꯉꯥꯏꯇꯧꯕꯅꯦꯕ꯫ ꯆꯟ, ꯗꯗꯥ ꯋꯥ ꯍꯪꯒꯦ, ꯅꯪ ꯇꯁꯦꯡꯅ ꯈꯨꯝꯃꯨ꯫ ꯍꯧꯖꯤꯛ ꯅꯪ ꯇꯁꯦꯡꯅ ꯀꯔꯤ ꯈꯜꯂꯤ? ꯀꯩꯕꯨꯅꯣ ꯗꯗꯥ? ꯇꯁꯦꯡꯅ ꯍꯧꯈꯤꯕ ꯄꯨꯟꯁꯤꯒꯤ ꯇꯥꯡꯀꯛ ꯀꯥꯎꯕ ꯉꯝꯂꯗ꯭ꯔꯥ? ꯅꯠꯇ꯭ꯔꯒ ꯉꯝꯂꯣꯏ ꯈꯟꯕ꯭ꯔꯥ? ꯂꯩꯁꯥ ꯃꯕꯨꯡꯗ ꯌꯦꯡꯗꯨꯅ ꯅꯣꯛꯐꯦꯠ ꯇꯧꯏ꯫ ꯗꯗꯥ, ꯑꯩꯕꯨ ꯀꯩ ꯃꯥꯟꯒꯦꯅꯦ? ꯍꯧꯈꯤꯕ ꯄꯨꯟꯁꯤꯒꯤ ꯇꯥꯡꯀꯛ ꯃꯇꯦꯛꯇꯣ ꯑꯩꯒꯤꯗꯤ ꯑꯦꯛꯁꯤꯗꯦꯟ ꯑꯃꯅꯤ꯫ ꯄꯨꯝꯅꯃꯛ ꯀꯥꯎꯈ꯭ꯔꯦ꯫ ꯀꯔꯤꯒꯤ ꯃꯗꯨꯒꯤꯗꯃꯛ ꯑꯩꯅ ꯗꯗꯥ ꯑꯃꯗꯤ ꯃꯃꯥꯍꯣꯏꯕꯨ ꯋꯥꯍꯟꯒꯗꯧꯔꯤꯕꯅꯣ? ꯑꯩꯈꯣꯏ ꯅꯨꯡꯉꯥꯏꯔꯣꯏ ꯈꯟꯕꯒꯤꯔꯥ? ꯑꯁ, ꯗꯗꯥꯁꯤꯃ, ꯑꯩꯅ ꯋꯥꯔꯒꯕꯨ ꯗꯗꯥꯍꯣꯏꯅ ꯈꯪꯂꯣꯏ ꯍꯥꯏꯕ꯭ꯔꯣ? ꯇꯁꯦꯡꯅ ꯑꯩ ꯀꯩꯝ ꯈꯟꯗ꯭ꯔꯦ꯫ ꯃꯇꯝꯗꯣ ꯍꯧꯈ꯭ꯔꯦ, ꯂꯣꯏꯈ꯭ꯔꯦ꯫ ꯑꯩꯁꯨ ꯑꯩꯒꯤ ꯄꯨꯟꯁꯤ, ꯃꯣꯏꯅ ꯃꯣꯏꯒꯤ꯫ ꯍꯧꯖꯤꯛꯇꯤ ꯏꯁꯥꯒꯤꯗꯃꯛ, ꯏꯃꯨꯡꯁꯤꯒꯤꯗꯃꯛꯅꯤ꯫ ꯀꯥꯟꯅꯗꯕ ꯋꯥꯈꯜꯅ ꯋꯥꯍꯟꯒꯅꯨ ꯗꯗꯥ꯫ ꯑꯩ ꯍꯥꯟꯅꯁꯨ ꯍꯥꯏꯈ꯭ꯔꯦ, ꯌꯨꯝꯗꯨꯗꯒꯤ ꯄꯨꯟꯁꯤꯒꯤ ꯑꯣꯏꯅ ꯈꯣꯡ ꯊꯥꯡꯗꯣꯔꯛꯂꯕꯅꯤ, ꯄꯨꯝꯅꯃꯛ ꯂꯣꯏꯔꯝꯂꯕꯅꯤ ꯍꯥꯏꯅ꯫ ꯂꯤꯌꯣ ꯍꯔꯥꯎꯅ ꯃꯆꯟꯒꯤ ꯃꯀꯣꯛꯇ ꯅꯥꯟꯊꯕꯤꯗꯨꯅ, ꯃꯗꯨꯅꯤꯗꯅ ꯆꯟꯁꯤꯗꯤ꯫ ꯍꯧꯖꯤꯛꯇꯤ ꯅꯪꯁꯨ ꯅꯪꯒꯤ ꯑꯅꯧꯕ ꯂꯩꯃꯥꯏ ꯐꯥꯛꯄ ꯌꯥꯔꯒꯅꯤ꯫ ꯁꯥꯗꯨꯗꯒꯤ ꯍꯦꯟꯕ ꯃꯤꯁꯛꯀ ꯑꯩꯒꯤ ꯆꯟꯒ ꯄꯟꯊꯨꯡ ꯁꯣꯏꯗꯅ ꯁꯦꯝꯒꯅꯤ꯫ ꯃꯉꯣꯟꯗꯒꯤ ꯍꯦꯟꯕ ꯊꯤꯒꯅꯤ꯫ ꯗꯗꯥ, ꯏꯅꯝꯃꯒ ꯗꯗꯥꯒꯒꯤ ꯂꯨꯍꯣꯡꯕꯁꯨ ꯀꯨꯏꯗ꯭ꯔꯦ꯫ ꯁꯤꯗ ꯃꯥꯏꯗꯣ ꯐꯖꯅ ꯑꯝꯇ ꯑꯣꯟꯁꯤꯟꯈꯣꯕ꯫ ꯍꯧꯖꯤꯛꯅꯦ ꯑꯩꯒꯤ ꯃꯇꯝ ꯋꯥꯠꯂꯤ꯫ ꯃꯈꯥ ꯇꯥꯅ ꯇꯝꯈꯤꯒꯗꯕꯅꯦ ꯑꯩꯗꯤ꯫ ꯑꯩ ꯍꯥꯟꯅ ꯑꯝꯇ ꯐꯖꯅ ꯂꯦꯞꯈꯤꯒꯦꯕ꯫ ꯍꯧꯖꯤꯛꯀꯤ ꯅꯠꯇꯦꯗꯅ꯫ ꯑꯁ, ꯌꯥꯔꯦꯁꯤ ꯗꯗꯥ, ꯑꯩꯒꯤ ꯃꯇꯝ ꯌꯥꯝ ꯋꯥꯠꯂꯤꯕ, ꯀꯣꯟꯅ ꯈꯟꯅꯁꯦ꯫ ꯍꯣꯏꯅꯦ, ꯍꯣꯏꯅꯦ꯫ ꯅꯨꯃꯤꯠ ꯈꯔꯅꯤ ꯍꯧꯖꯤꯟꯈꯤ꯫ ꯅꯣꯡꯃ ꯅꯨꯡꯊꯤꯜꯒꯤ ꯃꯇꯝꯅꯤ꯫ ꯔꯤꯅꯥ ꯂꯥꯛꯇꯨꯅ, ꯂꯩꯁꯅꯥ, ꯏꯕꯥꯅꯤ ꯕꯖꯥꯔ ꯆꯠꯂꯨꯁꯦ, ꯂꯣꯏꯁꯤꯜꯂꯣ꯫ ꯍꯧꯖꯤꯛꯄꯣ? ꯑꯩ ꯄꯣꯠꯆꯩ ꯈꯤꯇ ꯌꯦꯡꯂꯨꯁꯦꯕ, ꯅꯣꯏ ꯗꯥ ꯂꯤꯌꯣꯁꯨ ꯍꯥꯏꯕꯅꯦ꯫ ꯑꯁ, ꯑꯩ ꯆꯠꯄꯗꯤ ꯇꯜꯂꯤꯗ ꯆꯦ꯫ ꯀꯅꯥꯝ ꯆꯠꯃꯤꯟꯅꯅꯕ ꯂꯩꯇꯦ ꯍꯥꯏꯕ꯫ ꯅꯝꯗꯨꯅ ꯄꯨꯗꯨꯅ ꯂꯥꯛꯂꯦ꯫ ꯕꯖꯥꯔ ꯌꯧꯔ ꯃꯇꯨꯡ ꯂꯩꯁꯥ ꯗꯨꯀꯥꯟ ꯍꯦꯛ ꯆꯪꯕꯒ ꯃꯤꯁꯛ ꯑꯃꯒ ꯈꯪꯍꯧꯗ ꯊꯦꯡꯖꯤꯟꯅꯒꯦ ꯇꯧꯕꯗꯒꯤ ꯂꯩꯁꯥ ꯈꯪꯍꯟ ꯍꯟꯗꯣꯛꯏ꯫ ꯅꯨꯄꯥꯗꯨꯕꯨ ꯌꯦꯡꯂꯛꯏ꯫